ꯍꯦꯜꯂꯣ ꯃꯌꯥꯝ, ꯒꯨꯗ ꯃꯣꯔꯅꯤꯡ꯫ ꯉꯁꯤꯗꯤꯀꯣ, ꯁꯤꯁꯦ ꯁꯪꯒꯣꯝꯒ ꯀꯩꯅꯣꯗꯨꯅꯦꯕ, ꯌꯥꯏꯉꯪꯗꯣ, ꯑꯗꯨꯗꯣ ꯑꯃ ꯐ꯭ꯔꯦꯁꯇꯨꯅꯦꯀꯣ, ꯑꯗꯨꯗꯣ ꯁꯤꯡꯆꯤꯠꯇ ꯁꯤꯠꯂꯒ ꯉꯥꯛꯇꯪ 1 ꯃꯤꯅꯠꯁ, 2 ꯃꯤꯅꯠꯁꯀꯨꯝꯕ ꯁꯧꯍꯜꯂꯒꯅꯦ ꯊꯛꯄꯅꯦꯕ꯫ ꯁꯤꯁꯦ ꯈꯨꯍꯥꯎ ꯑꯃꯅꯤ꯫ ꯃꯌꯥꯝꯁꯨ ꯇ꯭ꯔꯥꯏ ꯇꯧꯋꯣ꯫ ꯁꯪꯒꯣꯝ ꯑꯃ, ꯁꯟꯒꯤ ꯁꯪꯒꯣꯝꯗꯨꯅꯦꯀꯣ, ꯄꯥꯎꯗꯔꯗꯨ ꯅꯠꯇꯦ꯫ ꯑꯗꯣ ꯇ꯭ꯔꯥꯏ ꯇꯧꯋꯣ, ꯌꯥꯝ ꯍꯥꯎꯕꯅꯦ꯫ ꯐꯁꯨ ꯐꯕꯀꯣ, ꯍꯛꯆꯥꯡꯁꯨ ꯐꯕ꯫ ꯑꯗꯣ ꯇ꯭ꯔꯥꯏ ꯇꯧꯋꯣ, ꯍꯥꯎꯕꯅꯦ꯫ ꯉꯁꯤꯗꯤ ꯑꯩꯒꯤ ꯂꯩꯁꯤꯡꯗꯣ ꯌꯦꯡꯍꯜꯂꯛꯀꯦꯕꯀꯣ꯫ ꯀꯨꯏꯔꯦ ꯑꯩ ꯂꯩꯒ ꯎꯠꯇꯕꯀꯣ꯫ ꯑꯗꯣ ꯉꯁꯤꯗꯤ ꯑꯩꯒꯤ ꯂꯩꯁꯤꯡꯗꯣ ꯌꯦꯡꯁꯦ꯫ ꯁꯤꯒꯤꯁꯤꯗꯤ ꯂꯩ ꯁꯥꯠꯄ ꯅꯠꯇꯦꯕꯀꯣ, ꯄꯥꯝꯕꯤ ꯑꯣꯏꯅ ꯍꯧꯕꯩ ꯇꯥꯏꯞꯇ ꯇꯧꯕꯅꯦ, ꯍꯥꯏꯗꯤ ꯄꯥꯝꯕꯤ ꯑꯆꯧꯕꯩ ꯇꯥꯏꯞꯇ꯫ ꯌꯥꯝ ꯀꯨꯏꯔꯕꯅꯦꯕ, ꯆꯍꯤ 4-5ꯃꯨꯛ ꯁꯨꯔꯛꯑꯃꯅꯤ꯫ ꯃꯥꯗꯣ ꯕꯣꯟꯁꯥꯏ ꯑꯣꯜꯂꯦꯕꯀꯣ, ꯈꯣꯡꯅꯥꯡ ꯄꯥꯝꯕꯤ ꯇꯥꯏꯞꯇꯒ ꯇꯧꯔꯕꯅꯦ꯫ ꯌꯥꯝ ꯐꯖꯕꯅꯦ ꯁꯤꯁꯦ꯫ ꯂꯩ ꯁꯥꯠꯇ꯭ꯔꯁꯨ ꯁꯨꯝ ꯐꯖꯩ, ꯂꯩ ꯁꯥꯠꯇ꯭ꯔꯁꯨ ꯁꯨꯝ ꯐꯖꯩꯗꯅ ꯌꯦꯡꯕꯗꯀꯣ꯫ ꯄꯥꯝꯕꯤꯒꯁꯦ ꯑꯔꯤꯕꯒ ꯃꯥꯜꯂꯒ, ꯃꯈꯣꯛꯀꯁꯦ ꯌꯥꯝꯅ ꯂꯤꯔꯕꯅꯦꯕ, ꯃꯁꯥꯁꯤꯡꯒꯁꯦ꯫ ꯄꯤꯅꯦꯕ ꯁꯤꯁꯦ꯫ ꯃꯥ ꯌꯥꯝ ꯄꯥꯝꯖꯕꯅꯦ꯫ ꯁꯤꯁꯤꯅ ꯁꯀꯨꯂꯦꯟꯒꯤ ꯒ꯭ꯔꯨꯞꯇ ꯆꯤꯡꯕꯅꯦꯕꯀꯣ, ꯃꯃꯤꯡꯗꯤ ꯈꯪꯗ꯭ꯔꯦ꯫ ꯃꯥꯁꯦ ꯂꯤꯔꯀꯥꯟꯗ ꯂꯩ ꯁꯥꯠꯄꯖꯥꯠꯅꯤ꯫ ꯍꯟꯗꯛ ꯁꯥꯠꯂꯛꯑꯦꯕ, ꯃꯥꯁꯦ ꯌꯥꯝ ꯂꯤꯔꯕꯅꯦꯕ꯫ ꯋꯥꯏꯠ ꯁꯥꯠꯂꯛꯑꯒꯅꯦ ꯌꯥꯝ ꯐꯖꯕ ꯋꯥꯅꯤꯗ ꯑꯗꯨ꯫ ꯁꯤꯗꯩꯁꯤꯁꯨ ꯂꯤꯔꯀꯥꯟꯗ ꯂꯩ ꯁꯥꯠꯂꯛꯇꯣꯏꯅꯦ꯫ ꯑꯗꯣ ꯍꯧꯖꯤꯛꯀꯤ ꯑꯣꯏꯅꯁꯨ ꯑꯗꯨꯝ ꯐꯖꯗ꯭ꯔꯣ? ꯀꯂꯔꯒꯁꯦ, ꯃꯅꯥꯒꯁꯦ ꯔꯦꯗ ꯔꯦꯗꯀ ꯑꯣꯏꯔꯒ ꯌꯥꯝ ꯐꯖꯍꯟꯕꯅꯦ꯫ ꯑꯩꯗꯤ ꯌꯥꯝ ꯄꯥꯝꯃꯦ ꯁꯤꯁꯦ꯫ ꯑꯗꯨꯒ ꯁꯤꯁꯤꯅ ꯑꯃꯨꯛ ꯑꯅꯧꯕꯅꯦꯕꯀꯣ꯫ ꯉꯍꯥꯟꯃꯨꯛ ꯑꯩꯅ ꯒꯝꯂꯥꯒꯤꯗ ꯑꯣꯔꯦꯟꯖ ꯀꯂꯔꯒꯤ ꯑꯃ ꯂꯩꯔꯛꯈꯤꯕꯗꯣ, ꯑꯗꯨꯗꯣ ꯍꯟꯗꯛꯇꯤ ꯁꯥꯠꯇ꯭ꯔꯦ꯫ ꯑꯗꯨꯒ ꯁꯤꯒꯤ ꯍꯪꯒꯄꯥꯟꯁꯦ, ꯁꯤ ꯀꯥꯡꯕꯨꯁꯤꯒ, ꯂꯥꯁꯇ ꯁꯤꯗꯒꯤ ꯔꯦꯗꯁꯤꯒ ꯑꯅꯧꯕ ꯁꯥꯠꯂꯤꯅꯦꯕ ꯍꯟꯗꯛ꯫ ꯁꯤꯁꯨ ꯌꯥꯝ ꯀꯨꯏꯅ ꯁꯥꯠꯂꯦꯕꯀꯣ, ꯑꯗꯨꯝ ꯁꯥꯠꯂꯦ, ꯑꯗꯨꯝ ꯁꯥꯠꯂꯦ꯫ ꯌꯥꯝ ꯐꯖꯖꯥꯠꯅꯤ ꯁꯤꯁꯨ꯫ ꯑꯊꯦꯠꯄ ꯍꯥꯏꯗꯤ ꯂꯩ ꯈꯨꯁꯥꯠꯁꯦ ꯊꯦꯠꯆꯜꯂꯒ ꯊꯝꯕꯒ ꯌꯥꯝ ꯃꯥꯜꯂꯦꯕ꯫ ꯁꯤꯁꯨ ꯆꯍꯤ 4-5 ꯁꯨꯔꯕꯅꯦ, ꯇꯤꯡꯒꯪ ꯃꯇꯣꯟꯁꯤꯗ ꯊꯦꯠꯆꯟꯕꯒ ꯃꯥꯟꯕꯅꯦꯕ ꯂꯩꯁꯦ꯫ ꯁꯤꯁꯤꯅ ꯑꯃ ꯃꯅꯥ ꯂꯩꯗꯨꯅꯦ, ꯍꯥꯏꯗꯤ ꯂꯩꯕꯥꯛꯇꯒ ꯈꯤꯇꯪꯒ ꯀꯦꯜꯂ ꯄꯨꯍꯧ ꯄꯨꯍꯧꯗ ꯍꯧꯖꯕꯗꯣ ꯃꯁꯥ ꯃꯊꯟꯇ꯫ ꯑꯗꯣ ꯃꯥ ꯂꯤꯔꯀꯥꯟꯗ ꯁꯨꯃꯥꯏꯅ ꯍꯥꯏꯗꯤ ꯂꯩꯁꯦ ꯁꯥꯠꯂꯦꯕꯀꯣ, ꯄꯨꯔꯥ ꯕꯣꯜꯒꯤ ꯇꯥꯏꯞꯇ ꯌꯥꯟꯊꯔꯒ ꯑꯃ ꯁꯥꯠꯄꯗꯣ ꯑꯗꯨꯗꯣ ꯑꯣꯏꯌꯦꯕ꯫ ꯌꯥꯝ ꯐꯖꯕꯅꯦ ꯃꯆꯨꯁꯦ꯫ ꯁꯤꯅ ꯀꯦꯋꯥ ꯄꯥꯝꯕꯤꯒ ꯃꯥꯟꯕꯗꯨꯅꯦꯕ꯫ ꯂꯩꯕꯥꯛꯇꯒ ꯐꯖꯅ, ꯒꯝꯂꯥ ꯅꯠꯇꯕ ꯂꯩꯕꯥꯛꯇꯒ ꯊꯥꯗꯣꯛꯑꯗꯤ ꯄꯥꯝꯕꯤꯒꯁꯦ ꯌꯥꯝ ꯆꯥꯎꯔꯗꯕꯅꯦꯕ꯫ ꯑꯩꯅ ꯒꯝꯂꯥ ꯊꯥꯖꯟꯕꯩ ꯁꯨꯃꯥꯏꯅ ꯂꯩꯔꯦ꯫ ꯑꯗꯣ ꯃꯥꯁꯦ ꯃꯆꯥ ꯃꯆꯥ ꯌꯥꯝ ꯆꯣꯡꯊꯣꯔꯛꯑꯦꯕꯀꯣ, ꯂꯣꯏꯅꯃꯛ ꯁꯪꯇꯣꯛꯄꯤꯕ ꯌꯥꯔꯅꯤꯕ꯫ ꯑꯗꯨꯅ ꯑꯩꯅ ꯒꯝꯂꯥ ꯃꯆꯥ ꯊꯥꯔꯃꯤꯅ ꯁꯨꯃꯥꯏꯅ ꯂꯤꯗꯤ ꯂꯤꯖꯔꯤꯅꯦꯕ ꯃꯁꯥꯁꯦ꯫ ꯑꯗꯨꯒ ꯌꯥꯝ ꯆꯥꯎꯕꯗꯨꯗꯤ ꯉꯝꯗꯦꯗꯅ, ꯒꯝꯂꯥꯗꯗꯤ ꯃꯔꯥ ꯆꯠꯊꯣꯛꯐꯝ ꯀꯩꯀꯥꯁꯨ ꯌꯥꯝ ꯄꯥꯛ ꯂꯩꯇꯕꯅꯤꯅ꯫ ꯑꯗꯨ ꯁꯨꯃꯥꯏꯅ ꯑꯣꯏꯅ ꯍꯧ ꯂꯩꯔꯦ꯫ ꯍꯌꯥꯏ ꯌꯥꯝ ꯄꯥꯜꯂꯦ꯫ ꯅꯍꯥꯟꯃꯨꯛꯀꯤꯗꯩ ꯍꯦꯟꯅ ꯄꯥꯜꯂꯦ, ꯑꯗꯣ ꯍꯟꯗꯛꯇꯤ ꯄꯤꯛꯑꯦ ꯌꯥꯝꯅꯗꯣ꯫ ꯃꯌꯥꯝ ꯄꯥꯟꯕꯅꯦ꯫ ꯇꯣꯝꯕ, ꯁꯣꯝꯗꯁꯨ ꯆꯪꯉꯨ꯫ ꯋꯥꯎ ꯍꯥꯏꯁꯤꯗꯤ ꯑꯉꯥꯡꯅ꯫ ꯋꯥꯎ꯫ ꯏꯁ, ꯐꯖꯕ꯭ꯔꯥ? ꯄꯤꯛꯇ꯭ꯔꯣ? ꯍꯌꯦꯡꯋꯥꯏ ꯃꯨꯜꯂ ꯆꯥꯒꯗ꯭ꯔꯣ? ꯆꯥꯅꯤ꯫ ꯌꯥꯝ ꯄꯥꯜꯂꯦ ꯑꯗꯣ ꯍꯟꯗꯛꯇꯤ ꯌꯥꯝ ꯄꯥꯜꯂꯦ꯫ ꯍꯥꯎ꯫ ꯋꯥꯎ! ꯑꯉꯥꯡꯁꯦ ꯋꯥꯎꯗꯩ ꯍꯦꯟꯗ꯭ꯔꯦ꯫ ꯁ꯭ꯋꯥꯏꯁꯤꯅ ꯃꯤ ꯄꯥꯜꯂꯤꯕ ꯃꯌꯥꯝꯁꯤꯒ ꯃꯤ ꯃꯥꯟꯅꯗ꯭ꯔꯕ ꯍꯌꯥꯏ ꯉꯥꯛꯇꯅꯦ ꯃꯨꯜꯂꯤꯁꯤꯡꯁꯦ꯫ ꯑꯇꯩꯗꯤ ꯑꯝꯇ ꯃꯨꯟꯗ꯭ꯔꯤꯕ꯫ ꯁ꯭ꯋꯥꯏ ꯃꯁꯥꯁꯦ, ꯁꯤꯒꯤ ꯃꯁꯥꯁꯤꯅ ꯃꯆꯨ ꯂꯣꯏ ꯂꯥꯛꯑꯦ꯫ ꯁ꯭ꯋꯥꯏꯗꯒ ꯁꯔꯤꯛ ꯌꯣꯡꯈꯩ ꯄꯥꯜꯂꯤꯁꯦ ꯌꯦꯡꯉꯨ꯫ ꯍꯟꯗꯛꯇꯤ ꯌꯥꯝꯅꯗꯤ ꯆꯥꯎꯔꯣꯏꯗꯧꯔꯤ꯫ ꯄꯥꯟꯕꯗꯤ ꯈꯨꯌꯥꯝ ꯊꯤ ꯄꯥꯜꯂꯦ꯫ ꯌꯥꯝꯅ ꯌꯥꯝꯃꯕꯅꯤꯅ ꯃꯦꯠꯂꯒꯅꯤ꯫ ꯉꯍꯥꯟꯃꯨꯛ ꯄꯥꯟꯕ ꯂꯣꯏꯔꯒ ꯁꯒꯥꯏ ꯁꯥꯕꯤꯕꯅꯦꯕ ꯃꯊꯪꯒꯤ ꯄꯥꯜꯂꯛꯅꯕꯅ꯫ ꯁꯤꯁꯦ ꯁꯒꯥꯏ ꯁꯥꯕꯁꯤꯗ ꯐꯖꯅ ꯍꯦꯛ ꯌꯥꯔꯅꯤꯗꯣ꯫ ꯃꯈꯥꯁꯤꯗꯒꯤ ꯁꯒꯥꯏ ꯉꯍꯥꯟꯃꯨꯛ ꯄꯥꯟꯕꯗꯨꯅꯦ, ꯍꯟꯗꯛꯇꯤ ꯁꯒꯥꯏ ꯁꯥꯔꯒ ꯊꯝꯈ꯭ꯔꯦꯕꯀꯣ꯫ ꯑꯗꯨ ꯁ꯭ꯋꯥꯏꯗꯒ ꯄꯥꯜꯂꯤ ꯃꯌꯥꯝꯁꯦ ꯌꯦꯡꯉꯨ꯫ ꯍꯟꯗꯛꯇꯤ ꯐꯖꯅ ꯆꯥꯗꯕ ꯌꯥꯔꯅꯤ꯫ ꯁꯒꯥꯏꯁꯨ ꯁꯥꯔꯕꯅꯤꯅ ꯃꯌꯥꯝ ꯄꯥꯜꯂꯦ꯫ ꯋꯥꯎ! ꯌꯥꯝ ꯐꯖꯅ ꯄꯥꯜꯂꯦ ꯍꯟꯗꯛꯇꯤ꯫ ꯑꯗꯣ ꯆꯥꯎꯗꯤ ꯌꯥꯝ ꯄꯥꯛ ꯆꯥꯎꯗ꯭ꯔꯦꯕ ꯄꯥꯜꯂꯤꯁꯤꯁꯨ꯫ ꯌꯥꯝꯅꯗꯤ ꯄꯥꯜꯂꯦ, ꯆꯥꯎꯗꯤ ꯌꯥꯝ ꯆꯥꯎꯗ꯭ꯔꯦ꯫ ꯉꯍꯥꯟꯃꯨꯛꯇꯤ ꯃꯌꯥꯝ ꯃꯌꯥꯝꯗꯤ ꯆꯥꯎꯕꯅꯦ꯫ ꯊꯣꯛꯑꯁꯤ ꯁꯣ꯫ ꯄꯤꯛꯇ꯭ꯔꯨ꯫ ꯊꯣꯛꯑꯁꯤ, ꯊꯣꯛꯑꯁꯤ꯫ ꯑꯩꯈꯣꯏ ꯇꯣꯝꯕꯅ ꯏꯁꯩ ꯐꯖꯕ ꯑꯃ ꯁꯛꯈ꯭ꯔꯦꯕ, ꯑꯝꯇ ꯁꯛꯍꯜꯂꯛꯀꯦꯁꯦ꯫ ꯇꯣꯝꯕ ꯁꯛꯑꯣ ꯂꯥꯎ꯫ ꯑꯣꯜꯂꯝꯗ꯭ꯔꯤꯌꯦ꯫ ꯁꯛꯂꯣ꯫ ꯑꯩꯈꯣꯏ ꯇꯣꯝꯕꯅ ꯏꯁꯩ ꯑꯅꯥꯟꯕ ꯑꯃ ꯁꯛꯍꯜꯂꯛꯀꯦ꯫ ꯁꯛꯂꯣ꯫ ꯑꯩꯒꯤ ꯋꯥꯔꯤꯗꯤ ꯂꯥꯏꯔꯤꯛꯇꯁꯨ ꯌꯥꯎꯗꯦ, ꯔꯦꯗꯤꯑꯣꯗꯁꯨ ꯌꯥꯎꯗꯦ꯫ ꯁꯛꯀꯦ ꯌꯥꯎꯅ ꯁꯛꯄ ꯏꯁꯩꯅꯤ ꯅꯪꯒꯤ ꯅꯊꯧꯔꯣ, ꯅꯊꯧꯔꯣ, ꯄꯨꯟꯁꯤꯅꯤ꯫ ꯂꯣꯏꯔꯦꯗ꯫ ꯂꯣꯏꯖꯔꯦ꯫ ꯑꯦꯛꯇꯤꯡ ꯇꯧꯔ ꯁꯛꯀꯗꯕꯅꯤ ꯀꯩꯅꯣ꯫ ꯍꯥꯟꯅ ꯏꯁꯤꯡꯁꯦ ꯍꯥꯟꯅ ꯍꯩꯖꯤꯟꯕꯤꯔꯁꯦꯀꯣ ꯃꯌꯥꯝ꯫ ꯂꯣꯏ ꯃꯊꯛꯇ ꯂꯩꯁꯦ꯫ ꯁꯤꯁꯦ ꯊꯥꯕꯤꯔꯁꯤ꯫ ꯀꯝꯗꯧꯅꯤ ꯁꯤꯗ ꯍꯣꯡꯗꯣꯛꯄ ꯃꯆꯥ ꯀꯥꯛꯇ꯭ꯔꯨ ꯑꯃꯁꯨ ꯂꯩ ꯁꯤꯁꯦ꯫ ꯁꯤꯁꯤꯃꯒ ꯂꯧꯊꯣꯛꯑꯁꯤ꯫ ꯁꯤꯗꯤ ꯃꯔꯥ ꯆꯠꯂꯝꯃꯅꯤ꯫ ꯕ꯭ꯔꯁꯅꯦꯕ, ꯕ꯭ꯔꯁꯁꯦ ꯂꯣꯠꯂ ꯂꯥꯛꯏꯕ꯫ ꯃꯔꯥ ꯌꯥꯎꯔꯗꯤ꯫ ꯁꯤꯁꯦ ꯑꯃꯨꯛ ꯁꯪꯇꯣꯛꯄꯤꯔꯁꯤ꯫ ꯄꯦꯠꯀ ꯇꯦꯛꯈ꯭ꯔꯕ꯫ ꯄꯥꯝꯕꯤꯁꯦ ꯆꯥꯎꯔꯦ ꯍꯥꯏꯕ ꯁꯪꯇꯣꯛꯀꯗꯕ ꯄꯣꯠꯁꯦ꯫ ꯁꯤ ꯍꯥꯟꯅ ꯕꯨꯛ ꯂꯥꯎ ꯐꯨꯛꯇꯠꯄ ꯇꯥꯕꯅꯤ꯫ ꯑꯗꯨꯒ ꯇꯣꯝꯕꯤ, ꯃꯥꯕꯣꯛꯇꯩ ꯁꯣꯔꯤ ꯂꯧꯖꯁꯣ꯫ ꯃꯅꯨꯡꯗ꯫ ꯀꯃꯥꯏ ꯇꯧꯅꯤ? ꯂꯦꯟꯊꯠꯈ꯭ꯔꯗꯤ ꯄꯥꯝꯃꯨ ꯇꯧꯅꯤ꯫ ꯆꯤꯟꯃꯟꯈ꯭ꯔꯦ ꯃꯥ ꯂꯩꯔꯤ ꯃꯐꯝꯁꯦ꯫ ꯈꯤꯇꯪꯒ ꯆꯥꯎꯔꯝꯃꯗꯤ꯫ ꯑꯗꯨꯗꯤ ꯏꯁꯤꯡ ꯍꯩꯔꯒ ꯂꯧꯊꯣꯛꯂꯁꯤ꯫ ꯁꯤ ꯑꯣꯏꯔꯗꯤ ꯈꯔ ꯄꯣꯞꯊꯣꯛꯍꯜꯂꯒ ꯂꯧꯊꯣꯛꯄꯤꯔ ꯁꯪꯇꯣꯛ ꯌꯥꯔꯦ꯫ ꯍꯥꯟꯅ ꯈꯔ ꯇꯣꯛꯀꯦ꯫ ꯑꯗꯨ ꯂꯩ, ꯑꯅꯤꯗꯣ ꯂꯧꯊꯣꯛꯑꯒ ꯀꯥꯏꯗ ꯑꯃꯨꯛ ꯊꯥꯗꯣꯏꯕ? ꯑꯆꯧꯕꯗ꯫ ꯐꯨꯛꯄ ꯌꯥꯕ꯭ꯔꯥ ꯌꯦꯡꯁꯦꯀꯣ꯫ Let's try. ꯀꯤꯌꯦ꯫ ꯑꯁ, ꯌꯥꯝ ꯆꯦꯠꯈ꯭ꯔꯦ ꯃꯈꯣꯡꯁꯦ꯫ ꯂꯩꯕꯥꯛꯁꯦ꯫ ꯌꯥꯔꯦ, ꯌꯥꯔꯦ꯫ ꯑꯣꯀꯦ, ꯌꯥꯔꯦ꯫ ꯁꯛꯁꯦꯁꯐꯨꯜ꯫ ꯐꯖꯗ꯭ꯔꯥ? ꯎꯕ꯭ꯔꯥ? ꯇꯦꯡ ꯇꯨ ꯃꯅꯥꯁꯦ ꯌꯥꯝ ꯊꯤꯅ ꯆꯠꯂꯦ ꯐꯖꯅ꯫ ꯑꯗꯨꯅꯅꯦ ꯃꯥꯅ ꯐꯨꯛꯇꯣꯛꯄꯗ ꯌꯥꯗ꯭ꯔꯤꯁꯦ꯫ ꯁꯤꯗ ꯊꯥꯖꯟꯕꯤꯔꯁꯤ꯫ ꯈꯔ ꯃꯈꯥ ꯇꯥꯅ ꯏꯟꯁꯤꯟꯒꯦ꯫ ꯈꯔ ꯂꯩꯔꯦ, ꯂꯩꯕꯥꯛ ꯑꯣꯏꯅ ꯍꯥꯞꯄꯤꯒꯦ ꯈꯔ꯫ ꯑꯩꯅ ꯂꯩꯕꯥꯛꯁꯦ ꯌꯥꯝ ꯍꯥꯞꯇ꯭ꯔꯤꯕꯅꯦꯕ꯫ ꯍꯤꯡꯉꯣ, ꯍꯤꯡꯉꯣ, ꯍꯤꯡꯉꯣ꯫ ꯊꯥꯕ ꯂꯣꯏꯔꯀꯥꯟꯗ ꯁꯨꯃꯥꯏꯅ ꯍꯥꯏꯔꯝꯒꯗꯕ, ꯍꯤꯡꯅꯕ꯫ ꯌꯥꯔꯦ꯫ ꯑꯅꯤ ꯊꯥꯖꯔꯦ꯫ ꯁꯤꯗꯤ ꯍꯣꯔꯦꯟ ꯂꯩꯕꯥꯛ ꯑꯣꯏꯅ ꯍꯥꯞꯄꯤꯔꯒꯦ꯫ ꯑꯁ, ꯃꯥꯁꯨ ꯃꯔꯥꯒ ꯌꯥꯝ ꯆꯠꯆꯔꯕꯅꯤꯅꯦ꯫ ꯀꯠꯊꯒꯦ ꯁꯤꯗ꯫ ꯑꯇꯩꯁꯤꯡꯁꯤꯗꯤ ꯌꯥꯔꯦꯗꯀꯣ꯫ ꯑꯇꯩꯒꯤꯁꯤꯗꯤ ꯌꯥꯔꯦ꯫ ꯁꯤꯗꯤ ꯍꯥꯔ ꯐꯖꯅ ꯌꯥꯎꯔꯤꯕꯅꯦ꯫ ꯁꯤꯁꯦ ꯂꯣꯏꯈ꯭ꯔꯦ꯫ ꯁꯤꯗꯩꯅꯦꯕ ꯊꯦꯛꯇꯠꯄꯤꯔꯤꯗꯣ, ꯅꯨꯡꯉꯥꯏꯇꯕ ꯑꯃ ꯌꯥꯎꯋꯦ꯫ ꯃꯥ ꯀꯞꯄꯝꯃꯅꯤ꯫ ꯑꯗꯒꯤ ꯊꯦꯛꯑꯒ꯫ ꯁꯤꯗꯩ ꯊꯦꯛꯑꯒ ꯍꯥꯞꯆꯟꯈ꯭ꯔꯅꯤ꯫ ꯁꯤꯁꯦ ꯌꯥꯝ ꯐꯖꯕꯅꯦ꯫ ꯁꯤꯁꯨ ꯎꯄꯥꯝꯕꯤꯒ ꯃꯥꯟꯖꯜꯂꯛꯑꯦꯗꯣ꯫ ꯐꯩꯍꯦ꯫ ꯎꯄꯥꯝꯕꯤ ꯑꯆꯧꯕꯒ ꯃꯥꯜꯂꯦ꯫ ꯂꯣꯏꯈ꯭ꯔꯦ ꯉꯁꯤꯒꯤ꯫ ꯁꯦ ꯕꯥꯏ ꯇꯧꯔꯣ꯫